이붕아, 타보 홍너부터 혹시. 까나노 폰 도로이시나. 그라. 가요비라기 그라. 아이 혹시 타보 오면 또 우리 실로라게 좀 라담니. 그라. 기당 투네 요비로고. 호이. 낭 패전 내려 먹고. 담요. 이쁘, 말벌 사업도 이주 그딱 비우고. 호이니, 딱더니. 아도 이쁘, 아도 시기 음식에 그래도 올라 이노바. 아고 시드네. 아이가 얌나 룸나 뛰는 이만아범 레예. юм체. 호이러브 юм. 뭐니 핵락버드네 юм체. 깜나드나 좀 내려버니. 뭐슈 레이번 감다드네 юм체 타도 사카랍. 땀나봐. 아스, 아이 딸리다. 아이 좀 기절 가도래. 기절하가디 고마이나 마이버 오이드노. 아도 이쁘, 시 목신을 거리노. 시기세 얌나 머루 오이버니. 군웅잡이 하이드는 람멈레. 아이 머리로 살루이. 마팜두라 얌나 사티고 타와임레. 마기 미담 차라가 복시드 하파고 보라고네. 미담들은 계속돼봐. 미담도 머리 타닥보다. 아두가 파트라버 타와이도. 라이라면들 싹기도니. 나이르가 레루이도니. 영호이. 시기 쇼세. 복시기네. 바지나 식신을 다 먹고 나오니까 망하는 뭐 야반했디. 그래. 용기 통통랑식 양들 로슬로슬. 아이 통통 뭐 더고야. 호이쁘. 깨돌기 이붕아. 난 가만히 들으셔. 살로 어디? 아이 뱀다 가는 건 살로. ꯑꯗꯨꯃꯥꯏꯅ ꯃꯈꯣꯏꯅ ꯊꯧ ꯇꯧꯔꯤꯉꯩ ꯌꯥꯝ ꯋꯥꯅ ꯍꯣꯠꯅꯕꯗꯒꯤ ꯏꯄꯨꯗꯣ ꯐꯠꯇꯕ ꯂꯥꯏꯅ ꯁꯣꯏꯕꯗꯒꯤ ꯃꯈꯣꯡ ꯃꯈꯨꯠ ꯊꯨꯗꯦꯛꯄꯤꯈꯤꯕꯅꯤ. ꯕꯣꯛꯁꯇꯨꯒꯤ ꯁꯣꯗꯨꯗꯤ ꯑꯗꯨꯝ ꯃꯥꯡꯈ꯭ꯔꯦ. ꯑꯗꯨꯒ ꯕꯣꯛꯁꯇꯨꯅ ꯏꯄꯨꯒ ꯄꯨꯟꯅ ꯆꯠꯃꯤꯟꯅꯈꯤꯕ ꯅꯨꯄꯥꯗꯨꯗ ꯏꯄꯨꯅ ꯈꯝꯕꯒꯤ ꯃꯅꯥꯛꯇ ꯊꯝꯃꯨ ꯆꯣꯅ ꯊꯥꯈꯤꯕꯅꯤ. ꯑꯗꯣ ꯈꯝꯕꯣꯏꯗ ꯀꯩꯒꯤ ꯕꯣꯛꯁꯇ ꯊꯝꯃꯤꯅꯣꯕ? ꯏꯄꯨꯅ ꯂꯥꯌꯦꯡꯈꯤꯕꯗꯣ ꯈꯝꯕꯅꯤ. ꯃꯉꯣꯟꯗ ꯌꯦꯠꯂꯤꯕ ꯐꯠꯇꯕ ꯂꯥꯏꯗꯣ ꯑꯗꯨꯗꯒꯤ ꯉꯥꯛꯊꯣꯛꯅꯕ, ꯈꯨꯟꯁꯤꯕꯨ ꯉꯥꯛꯊꯣꯛꯅꯕ ꯍꯥꯏꯗꯅ ꯏꯄꯨꯅ ꯃꯤꯇꯝ ꯑꯃ ꯁꯥꯔꯒ ꯊꯧ ꯇꯧꯔꯒ ꯕꯣꯛꯁꯇꯨꯒꯤ ꯃꯅꯨꯡꯗ ꯍꯥꯞꯆꯤꯟꯈꯤꯕꯅꯤ. ꯑꯗ ꯏꯄꯨꯗꯨꯅ ꯆꯠꯀꯗꯕ ꯅꯨꯃꯤꯠꯁꯨ ꯆꯠꯍꯧꯗ꯭ꯔꯦ. ꯑꯗꯨꯗꯒꯤꯅꯤ ꯁꯣꯗꯨꯁꯨ ꯃꯥꯡꯈ꯭ꯔꯦ. ꯏꯄꯨꯗꯨꯁꯨ ꯅꯥꯔ ꯂꯩꯕꯗꯨꯗ ꯅꯨꯄꯥꯗꯨꯗ ꯁꯤꯟꯅꯈꯤꯕꯅꯤ. ꯑꯗꯣ ꯃꯤꯇꯝꯗ ꯊꯧ ꯇꯧꯔ ꯁꯦꯝꯈꯤꯕꯅꯤ. ꯃꯤꯇꯝꯗꯨꯗ ꯍꯥꯏꯔꯤꯕ ꯐꯠꯇꯕ ꯊꯋꯥꯏꯗꯣ ꯌꯥꯎꯔꯤ ꯅꯠꯇ꯭ꯔꯣ? ꯌꯥꯎꯗꯦ. ꯃꯤꯇꯝꯗꯨꯗꯤ ꯁꯨꯞꯅꯇꯒꯤ ꯊꯋꯥꯏꯗꯨꯕꯨ ꯀꯟꯇ꯭ꯔꯣꯜ ꯇꯧꯅꯕꯅꯤ. ꯃꯤꯇꯝꯗꯣ ꯃꯩ ꯊꯥꯗ꯭ꯔꯤꯐꯥꯎ ꯁꯨꯡꯐ ꯐꯔꯣꯏ. ꯑꯁ ꯑꯗꯨꯅꯤꯅꯦ ꯇꯧꯔꯤꯁꯦ. ꯉꯔꯥꯡ ꯆꯤꯡꯂꯦꯝꯕꯤꯅ ꯎꯕ ꯃꯃꯤꯗꯣ ꯃꯥꯒꯤ ꯊꯋꯥꯏꯗꯣ ꯁꯣꯏꯗꯅ ꯑꯣꯏꯔꯝꯒꯅꯤꯌꯦ. ꯑꯩ ꯋꯥꯈꯜ ꯇꯥꯔꯦ ꯍꯧꯖꯤꯛꯇꯤ. ꯃꯤꯇꯝꯗꯣ ꯃꯩ ꯊꯥꯗꯣꯛꯄ ꯑꯃꯗꯤ ꯆꯪꯉꯤ. ꯑꯔꯥꯏꯕ ꯅꯠꯇꯦ ꯇꯧꯒꯗꯧꯔꯤꯕ ꯊꯕꯛꯁꯤꯡꯁꯦ. ꯏꯄꯣ, ꯁꯤꯒꯤ ꯂꯥꯏꯔꯤꯛꯁꯦ ꯑꯩꯅ ꯄꯥꯕꯗꯤ ꯌꯥꯗꯕ? ꯌꯥꯏꯗ. ꯑꯗꯨꯕꯨ ꯁꯤꯗ ꯌꯥꯎꯔꯤꯕ ꯋꯥꯍꯩꯁꯤꯡꯁꯦ ꯄꯥꯕꯗꯗꯤ ꯌꯥꯝꯅ ꯂꯥꯏꯕ, ꯊꯕꯛ ꯑꯣꯏꯅ ꯇꯧꯕꯗꯗꯤ ꯂꯨꯕ. ꯅꯠꯇꯦ ꯅꯪꯕꯨ ꯃꯥꯏꯕꯒ ꯑꯣꯏꯅꯤꯡꯕ꯭ꯔꯅꯦ? ꯈꯪꯗꯦꯗ ꯏꯄꯨ, ꯑꯩꯗꯤ ꯑꯣꯏꯔꯁꯨ ꯌꯥꯏ, ꯑꯣꯏꯗ꯭ꯔꯁꯨ ꯌꯥꯏ. ꯑꯗꯣ ꯏꯄꯨ, ꯁꯤꯗ ꯌꯥꯎꯔꯤꯁꯤꯡꯁꯦ ꯋꯥꯍꯩꯁꯤꯡꯁꯦ ꯄꯥꯔꯒ ꯊꯕꯛ ꯑꯣꯏꯅ ꯇꯧꯕꯗ ꯂꯣꯏꯅ ꯐꯒꯗ꯭ꯔꯥꯕ? ꯐꯒꯗꯣꯏꯅꯤ. ꯑꯗꯨꯕꯨ ꯄꯥꯒꯗꯧꯔꯤꯕ ꯊꯕꯛ ꯇꯧꯒꯗꯧꯔꯤꯕ ꯃꯤꯗꯣ ꯄꯥꯡꯒꯜ ꯁꯣꯟꯕ ꯌꯥꯗꯦ. ꯊꯧꯅꯥ ꯂꯩꯒꯗꯧꯕꯅꯤ. ꯆꯨꯝꯅꯒꯤ ꯊꯕꯛ ꯇꯧꯕꯗꯗꯤ ꯀꯩꯁꯨ ꯀꯥꯏꯗꯦ. ꯊꯋꯥꯏ ꯐꯠꯇꯕ ꯊꯦꯡꯅꯔꯨꯔꯕꯗꯤ ꯑꯋꯥꯐꯝꯗ ꯇꯥꯒꯗꯧꯔꯤꯅꯤ. ꯑꯗꯨꯏꯅꯦ ꯈꯨꯟꯁꯤꯗ ꯊꯦꯡꯉꯀꯥꯟꯗ ꯍꯧꯖꯤꯛꯀꯤ ꯍꯥꯏꯔꯤꯕ ꯊꯋꯥꯏꯁꯦ ꯀꯣꯏꯆꯠ ꯆꯠꯂꯦ ꯍꯥꯏꯁꯦ ꯈꯨꯡꯒꯪꯒꯤ ꯃꯤꯁꯤꯡꯅꯒꯗꯤ ꯎꯕꯗꯤ ꯌꯥꯎꯈ꯭ꯔꯕ? ꯃꯤ ꯀꯌꯥꯃꯨꯛ ꯎꯅꯈ꯭ꯔꯦ.
ꯑꯗꯣ ꯍꯦꯛ ꯎꯔꯨꯕ ꯃꯤꯗꯣ ꯀꯩꯅꯣꯝ ꯍꯦꯛꯇ ꯇꯧꯏ ꯅꯥꯔꯒ ꯁꯤꯕ ꯅꯠꯇ꯭ꯔꯒ ꯉꯥꯎꯔꯒ ꯆꯠꯈꯤꯕ ꯈꯨꯗꯛꯇ ꯇꯠꯄꯅꯆꯤꯡꯕ ꯍꯟꯗꯛꯇꯁꯨꯅꯦ ꯑꯉꯥꯡ ꯑꯃ ꯃꯥꯡꯈꯤꯕꯗꯒꯤ ꯉꯁꯤ ꯐꯥꯎꯕ ꯊꯤꯕ ꯐꯪꯗ꯭ꯔꯤ ꯏꯅꯦ ꯉꯁꯤꯒꯤꯗꯤ ꯅꯨꯃꯤꯠ ꯐꯠꯇ꯭ꯔꯦ ꯑꯗꯨꯅ ꯌꯨꯝꯁꯤ ꯉꯥꯛꯊꯣꯛꯅꯕ ꯑꯩ ꯍꯌꯦꯡ ꯊꯕꯛ ꯈꯔ ꯇꯧꯒꯦ ꯍꯣꯏ ꯍꯣꯏ ꯐꯔꯦ ꯐꯔꯦ ꯏꯅꯦꯁꯨꯅꯦ ꯏꯃꯨꯡꯗ ꯊꯕꯛ ꯏꯟꯈꯥꯡ ꯈꯔ ꯂꯣꯏꯁꯜꯂꯨꯈꯤꯒꯦ ꯍꯣꯏ ꯏꯅꯦ ꯏꯇꯥꯎ ꯅꯪꯁꯤ ꯇꯁꯦꯡꯅ ꯃꯥꯏꯕ ꯑꯣꯏꯕꯒꯤ ꯃꯔꯝꯁꯦ ꯈꯪꯕ꯭ꯔꯣ ꯌꯥꯝ ꯍꯦꯟꯗꯣꯛ ꯊꯣꯏꯗꯣꯛꯅ ꯈꯪꯕꯕꯨꯗꯤ ꯅꯠꯇꯦꯗ ꯑꯩꯈꯣꯏ ꯄꯨꯅꯕꯨꯗꯤ ꯂꯥꯏꯋꯥ ꯈꯔ ꯇꯥꯛꯄꯤꯔꯝꯃꯤ ꯑꯗ ꯑꯩꯒꯤ ꯑꯁꯣꯏꯕ ꯍꯥꯏꯔꯒꯅ ꯂꯥꯏꯔꯤꯛꯇ ꯏꯔꯤꯕ ꯂꯥꯏꯋꯥꯁꯤꯡꯗꯣ ꯐꯥꯗꯕꯗ ꯉꯥꯏꯔꯦ ꯑꯗꯨꯅ ꯊꯧ ꯇꯧꯕ ꯃꯇꯝꯗꯅꯦ ꯂꯥꯏꯔꯤꯛꯇꯣ ꯄꯥꯔ ꯇꯧꯒꯗꯕ ꯑꯩꯗꯤ ꯊꯣꯏꯕꯁꯦ ꯁꯨꯝ ꯅꯨꯡꯁꯤꯕ ꯍꯦꯟꯒꯠꯂꯛꯏꯕꯣ ꯑꯦ ꯀꯩꯒꯤ ꯅꯪꯗꯤ ꯃꯁꯥꯒꯤ ꯀꯔꯤꯁꯨ ꯈꯟꯗꯅ ꯃꯤꯒꯤ ꯃꯇꯦꯡ ꯄꯥꯡꯅꯕ ꯍꯣꯠꯅꯔꯤꯁꯦ ꯁꯤꯒꯨꯝꯕ ꯃꯤꯁꯦ ꯄꯥꯛ ꯄꯥꯛ ꯍꯦꯛ ꯐꯪꯂꯣꯏ ꯇꯥꯅꯤꯡꯗꯦꯍꯦ ꯅꯪꯅ ꯃꯔꯣꯜ ꯑꯃ ꯁꯨꯡꯅꯨꯡ ꯍꯦꯛ ꯅꯨꯡꯁꯤꯌꯨ ꯌꯥꯔꯣꯏꯗꯕ ꯃꯤꯗꯨꯒꯤ ꯋꯥꯔꯤꯗꯣ ꯁꯥꯔꯛꯀꯅꯣ ꯍꯥꯏꯕ ꯅꯠꯇ꯭ꯔꯣ ꯑꯩꯅ ꯅꯪꯉꯣꯟꯗ ꯅꯠꯇꯦ ꯅꯪꯅ ꯃꯥꯁꯦ ꯁꯨꯡꯅꯨꯡ ꯍꯦꯛ ꯅꯨꯡꯁꯤꯗ꯭ꯔꯤꯁꯦ ꯀꯩꯒꯤꯅꯣꯕ ꯑꯁ ꯃꯤꯅ ꯅꯨꯡꯁꯤꯗꯕꯗꯨꯕꯨ ꯑꯩꯅ ꯑꯃꯨꯛ ꯀꯩ ꯍꯥꯏꯌꯣ ꯍꯥꯏꯅꯣ ꯑꯗꯨꯗꯤ ꯅꯪꯅ ꯄꯥꯝꯃꯤꯁꯦ ꯀꯩꯅꯣꯕ ꯑꯩꯕꯨ ꯊꯃꯣꯏ ꯁꯦꯡꯅ ꯅꯨꯡꯁꯤꯕꯤꯕ ꯅꯨꯄꯥꯗꯨꯅꯦ ꯑꯩꯅ ꯄꯥꯝꯃꯤꯁꯦ ꯑꯇꯩꯗꯤ ꯀꯩ ꯄꯥꯝꯗꯦ ꯑꯗꯨꯗꯤ ꯊꯣꯏꯕꯅ ꯅꯪꯕꯨ ꯊꯃꯣꯏ ꯁꯦꯡꯅ ꯅꯨꯡꯁꯤꯔꯤꯗꯨꯗꯤ ꯃꯥꯅ ꯊꯃꯣꯏ ꯁꯦꯡꯅ ꯅꯨꯡꯁꯤ ꯍꯥꯏꯕꯗꯤ ꯅꯪꯗꯤ ꯀꯃꯥꯏ ꯈꯪꯉꯤꯕ ꯃꯤꯒꯤ ꯃꯑꯣꯡ ꯃꯇꯧ ꯉꯥꯡꯊꯣꯔꯛꯄ ꯋꯥꯉꯥꯡ ꯁꯉꯥꯡꯗꯨꯅ ꯈꯪꯉꯛꯄꯅꯤ ꯀꯩꯅꯣ ꯏꯔꯥꯏ ꯂꯥꯏꯅ ꯈꯪꯕ ꯋꯥꯗꯨꯕꯨ ꯅꯪꯅ ꯀꯔꯤꯒꯤꯅꯣꯕ ꯈꯪꯗ꯭ꯔꯤꯗꯣ ꯅꯪ ꯂꯣꯏ ꯄꯥꯜꯂꯣ ꯅꯪ ꯂꯣꯏ ꯈꯪꯕꯤꯔꯣ ꯍꯩꯄꯥꯔꯤ ꯆꯪꯉꯁꯤ ꯂꯥꯛꯑꯣ ꯆꯥꯛ ꯊꯣꯡꯉꯁꯦ ꯃꯁꯛꯑꯁꯤꯒ ꯑꯧ ꯅꯤꯡꯖꯪꯉꯦ ꯆꯤꯡꯂꯦꯝꯕꯤ ꯑꯦ ꯀꯌꯥꯝ ꯀꯨꯏꯔꯒꯦ ꯂꯥꯛꯄ ꯁꯥꯏꯟꯁꯀꯤ ꯕ꯭ꯂꯣꯛ ꯊꯤꯔꯛꯄꯅꯦ ꯑꯣ ꯂꯥꯛꯑꯣ ꯑꯗꯨꯗꯤ ꯑꯩ ꯈꯪꯉꯦ ꯆꯠꯁꯤ ꯂꯥꯛꯑꯣ 징레비, 세, 까다롭게 세, 징레비, 허걸로 세, 따브로. 끝까지 돌아야지. 징렘비, khara fara bo. Hey, kaino nang nangon da tawse? Ai bu phang na bo hona bada. Nang na lai sodi son daw sali natro. 징렘비, nangdo ada. Chalo. Nanggo mana ai phang ni khan badi. Na pusi daw thok ta bane.
ꯐꯗꯤ ꯐꯖꯕꯖꯥꯠꯅꯤ ꯈꯨꯅꯨꯡ ꯆꯥꯕꯤꯒ ꯀꯧꯁꯜꯂꯦ ꯂꯝ ꯃꯃꯤꯡꯅꯤ ꯀꯥꯏꯅ ꯃꯤꯒꯥꯁꯦ ꯍꯤꯡꯅ ꯆꯥꯗꯧ ꯃꯥꯜꯂꯦ ꯇꯣꯝꯕꯥ ꯀꯩꯅꯣ ꯇꯧꯔꯤꯁꯤꯕꯣ ꯍꯧꯒꯠꯂꯣꯕ ꯑꯩ ꯂꯦꯝꯕꯤꯅꯦꯕ ꯁꯦ ꯋꯥꯟꯗꯔꯒ ꯃꯥꯜꯂꯤꯅꯦ ꯀꯩꯅꯣ ꯍꯧꯖꯤꯛꯀꯤꯗꯣ ꯍꯣ ꯀꯦꯝ ꯅꯠꯇꯦ ꯑꯩꯅꯦ ꯏꯕꯨꯡꯉꯣ ꯀꯤꯔꯤ ꯈꯨꯀꯤꯗꯨꯒ ꯀꯤꯗ꯭ꯔꯗꯤ ꯀꯩꯅꯣ ꯂꯝꯁꯤꯒꯤ ꯃꯇꯥꯡꯗ ꯅꯪꯁꯨ ꯈꯪꯉꯤ ꯅꯠꯇ꯭ꯔꯣ ꯍꯧꯖꯅꯨ ꯅꯪ ꯇꯣꯝꯕꯥ ꯑꯩ ꯁꯣꯏꯔꯦꯕ ꯁꯥꯎꯔꯅꯨꯕ ꯏꯁ ꯑꯗꯣ ꯋꯥ ꯑꯝꯇ ꯍꯥꯏꯒꯦ ꯀꯩ ꯋꯥꯅꯣ ꯊꯣꯏꯕꯒ ꯆꯤꯡꯂꯦꯝꯕꯤꯒ ꯇꯧꯅꯔꯤꯕ ꯃꯑꯣꯡꯁꯦ ꯅꯪ ꯀꯩꯅꯣ ꯈꯪꯕ꯭ꯔꯕ ꯑꯃꯅ ꯅꯨꯡꯁꯤꯕꯗ ꯄꯇꯛꯀꯤ ꯅꯨꯡꯁꯤꯖꯕ ꯑꯃꯅꯅꯦ ꯎꯕꯗ ꯃꯅꯥꯇꯣꯟꯗꯣ ꯆꯝꯐꯨꯃꯨꯛ ꯆꯥꯎꯏ ꯆꯦꯟꯕ ꯑꯩꯅ ꯍꯥꯏꯕ ꯌꯥꯕ ꯍꯥꯏꯔꯕꯅꯦ ꯃꯅꯥꯅ ꯑꯝꯇ ꯇꯥꯗꯦ ꯀꯩ ꯈꯜꯂꯤꯅꯣ ꯍꯥꯏꯕ ꯆꯞ ꯆꯥꯕꯤ ꯑꯝꯇ ꯈꯪꯗꯦ ꯊꯣꯏꯕꯒꯤ ꯃꯇꯧꯗꯣ ꯑꯩꯁꯨ ꯅꯨꯡꯉꯥꯏꯇꯦ ꯇꯥꯅꯤꯡꯗꯦꯗ ꯃꯣꯏꯒꯤꯅ ꯃꯣꯏꯒꯤ ꯊꯣꯛꯄ ꯑꯩꯈꯣꯏꯒꯤꯅ ꯀꯃꯥꯏꯅ ꯇꯧꯖꯦꯕ ꯀꯔꯤꯕ ꯑꯩꯈꯣꯏꯒꯤꯕ ꯍꯥꯏꯗꯤ ꯏꯕꯥꯅꯤꯒꯤ ꯍꯥꯏꯕ 이반이기바. 헤라 낭조 라네트 로비니. 너 누비지 라네트 로비니. 와 감도 소비 안 나테바. 호 까리노바 두보. 에이 이슬레이테 티리바. 낭기 딜레르바 흥문이다. 레이테. 호와도 낭기 코ong도 아두다 찍나바. 찍나비 하이데. 아이는 누비 누시나 그러디 앙 찍나바 꼭도 있나트로. 호와도 부디 누시나 저오 아이나 까리 하이도리기. 아스. 깐디시 자시로. 누시자 돌럭보니 꾸일레 얌 나테바. 소임 험지 능 컹이 나트로. 자시로. 어우 잘라시. tinglembe kiam ko relak pa kaino mina ko si khum chachlo thoi ngai kho thaibo kay khalino ita tawdaro thabak singse araiba thabak amdi oira aduna aisu pakhale so ngam yawgadrana as nangna dumaina pungni de sontharadi ekhoina kamai tok tare tawdaro thabak singsida ai chinglem bi oidi honingde moide yumsida tekta kaidena leje husano chinglem bi dilari lembi dune ainyam yoning je sana polo sana doisibo ha hek haiba sunungai theina aduna nangna khara hayo thabak si yam thuna tok thoga yum hana batausi hoi phare je lo changsi lo karino me ngai khoba kay hay no ba ai haiba ngamda tawbane ba nang mafam se karam mafam na khang netra mamjele jure na adubudi uye ba ado khuni ri kyam kuina mamma lagi doino ba
ꯀꯩꯅꯣ ꯃꯤ ꯂꯤꯃꯤꯅ ꯍꯥꯏꯗꯨꯕꯣ ꯑꯩ ꯍꯥꯏꯒꯦꯕ ꯉꯝꯖꯔꯔꯣꯏꯗ ꯆꯠꯂꯁꯤ ꯂꯥꯛꯑꯣ ꯑꯦ ꯂꯤꯝꯕꯤ ꯉꯥꯏꯈꯣꯃꯤ ꯃꯗꯨ ꯍꯥꯟꯅ ꯑꯝꯇ ꯃꯩ ꯊꯥꯗꯣꯛꯄꯤꯈꯣ ꯑꯩ ꯍꯤꯡꯕꯗ ꯌꯥꯝꯅ ꯋꯥꯔꯦ ꯑꯃꯨꯛꯇ ꯊꯨꯅ ꯃꯩ ꯊꯥꯗꯣꯛꯄꯤꯈꯣ 이봉호 ꯑꯩ ꯌꯥꯝꯅ ꯋꯥꯔꯦ ꯈꯨꯔꯥ ꯃꯤꯇꯝꯗꯣ ꯍꯦꯛꯇ ꯃꯩ ꯊꯥꯕꯗꯤ ꯌꯥꯔꯣꯏ